ꯉꯁꯤ ꯅꯨꯃꯤꯗꯥꯡꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯌꯥꯝꯅ ꯊꯝꯖꯒꯦ꯫ ꯑꯍꯥꯟꯕꯗ, ꯀꯦ.ꯀꯦ. ꯋꯥꯍꯦꯡꯕꯝꯅ ꯄꯣꯏꯔꯦꯟ ꯅꯥꯋꯥꯀꯣꯟꯒꯤ ꯑꯉꯥꯡꯁꯤꯡꯗ ꯇꯦꯡꯕꯥꯡꯈ꯭ꯔꯦ꯫ ꯃꯇꯝ ꯁꯥꯡꯅ ꯀꯦꯟꯁꯔ ꯍꯥꯏꯕ ꯑꯅꯥꯕ ꯑꯁꯤꯒ ꯁꯥꯒꯣꯟꯅꯗꯨꯅ ꯂꯩꯔꯛꯂꯕ ꯑꯁꯤꯕꯒ ꯄꯥꯡꯈꯛ ꯑꯣꯏꯔꯨꯔꯕ ꯂꯝꯗꯝꯁꯤꯒꯤ ꯑꯏꯕ ꯀꯦ.ꯀꯦ. ꯋꯥꯍꯦꯡꯕꯝꯒꯤ ꯃꯄꯣꯛ ꯅꯨꯃꯤꯠꯀ ꯃꯔꯤ ꯂꯩꯅꯅ ꯉꯁꯤ ꯀꯩꯁꯥꯝꯊꯣꯡ ꯏꯔꯣꯝ ꯄꯨꯈ꯭ꯔꯤ ꯃꯄꯥꯜꯗ ꯂꯩꯕ ꯑꯄꯅꯥ ꯒꯔꯒꯤ ꯍꯣꯝꯗ ꯂꯩꯔꯤꯕ ꯀꯦꯟꯁꯔ ꯄꯦꯁꯦꯟꯠꯁꯤꯡ ꯑꯃꯗꯤ ꯑꯆꯥꯟꯕꯤꯒꯩ ꯀꯣꯏꯔꯦꯡꯒꯩꯗ ꯂꯩꯕ ꯄꯣꯏꯔꯩ ꯅꯥꯋꯥꯀꯣꯟꯗ ꯂꯩꯔꯤꯕ ꯃꯃꯥ ꯃꯄꯥꯒ ꯂꯩꯃꯤꯟꯅꯕ ꯐꯪꯗ꯭ꯔꯕ ꯑꯉꯥꯡꯁꯤꯡꯗ ꯑꯆꯥ ꯑꯊꯛꯁꯤꯡ ꯇꯦꯡꯕꯥꯡꯈ꯭ꯔꯦ꯫ ꯃꯩꯇꯩ ꯑꯩꯈꯣꯏ ꯄꯨꯟꯁꯤꯟꯁꯤ ꯃꯥꯏꯄꯨꯟ ꯌꯨꯅꯥꯏꯇꯦꯗ we stand WhatsApp ꯒ꯭ꯔꯨꯞꯅ ꯁꯤꯟꯗꯨꯅ ꯄꯥꯡꯊꯣꯛꯈꯤꯕ ꯀꯦ.ꯀꯦ. ꯋꯥꯍꯦꯡꯕꯝꯒꯤ ꯃꯄꯣꯛ ꯅꯨꯃꯤꯠꯀ ꯃꯔꯤ ꯂꯩꯅꯅ ꯆꯠꯈꯤꯕ ꯇꯦꯡꯕꯥꯡ ꯈꯣꯡꯆꯠ ꯑꯗꯨꯗ ꯒ꯭ꯔꯨꯞ ꯑꯁꯤꯒꯤ ꯃꯔꯨꯑꯣꯏꯕ ꯃꯤꯑꯣꯏ ꯀꯌꯥꯅ ꯁꯔꯨꯛ ꯌꯥꯈꯤ꯫ ꯉꯁꯤ ꯑꯌꯨꯛ ꯄꯨꯡ 8 ꯇꯥꯕ ꯃꯇꯝꯗ ꯑꯄꯅꯥꯒꯔꯗ ꯄꯥꯡꯊꯣꯛꯈꯤꯕ ꯊꯧꯔꯝꯗ ꯀꯦ.ꯀꯦ. ꯋꯥꯍꯦꯡꯕꯝꯅ ꯀꯦꯟꯁꯔ ꯄꯦꯁꯦꯟꯠꯁꯤꯡꯗ ꯄꯨꯛꯅꯤꯡ ꯊꯧꯒꯠꯂꯗꯨꯅ ꯍꯥꯏꯈꯤꯕꯗꯤ, ꯀꯦꯟꯁꯔꯅ ꯅꯥꯔꯦ ꯍꯥꯏꯗꯨꯅ ꯄꯨꯛꯅꯤꯡꯈꯛ ꯁꯣꯟꯊꯔꯣꯏꯗꯕꯅꯤ꯫ ꯀꯦꯟꯁꯔ ꯅꯥꯕ ꯈꯨꯗꯤꯡꯃꯛ ꯍꯦꯛꯇ ꯁꯤꯔꯒꯗꯕꯅꯤ ꯍꯥꯏꯕ ꯋꯥꯈꯜ ꯊꯥꯗꯣꯛꯇꯨꯅ ꯄꯨꯛꯅꯤꯡ ꯆꯥꯎꯊꯣꯛꯅ ꯍꯤꯡꯕ ꯉꯝꯅꯕ ꯍꯣꯠꯅꯒꯗꯕꯅꯤ꯫ ꯑꯩꯍꯥꯛ ꯏꯁꯥꯃꯛ ꯆꯍꯤ 2 ꯍꯦꯟꯅ ꯑꯁꯤꯕꯒ ꯄꯥꯡꯈꯛ ꯑꯣꯏꯗꯨꯅ ꯂꯩꯔꯨꯔꯕ ꯄꯨꯟꯁꯤꯅꯤ꯫ ꯑꯗꯨꯕꯨ ꯉꯁꯤꯗꯤ ꯀꯦꯟꯁꯔꯕꯨ ꯃꯥꯏꯊꯤꯕ ꯄꯤꯔꯝꯂꯗꯨꯅ ꯃꯤꯌꯥꯝꯒꯤ ꯃꯤꯔꯛ ꯑꯃꯨꯛ ꯍꯟꯅ ꯇꯤꯟꯕ ꯉꯝꯂꯛꯄꯗ ꯊꯣꯏꯗꯣꯛꯅ ꯅꯨꯡꯉꯥꯏꯕꯁꯨ ꯐꯥꯎꯏ꯫ ꯑꯩꯍꯥꯛꯅ ꯑꯅꯧꯕ ꯃꯄꯣꯛ ꯑꯃꯗ ꯅꯧꯍꯧꯅꯅ ꯄꯣꯛꯂꯛꯄ ꯑꯁꯤꯃꯛꯅ ꯉꯁꯤꯗꯤ ꯃꯥꯂꯦꯝꯒꯤ ꯃꯤꯌꯥꯝꯅ ꯀꯦꯟꯁꯔ ꯍꯥꯏꯕ ꯑꯅꯥꯕꯁꯦ ꯃꯥꯏꯊꯤꯕ ꯄꯤꯕ ꯉꯝꯂꯦ꯫ ꯑꯩꯈꯣꯏ ꯈꯨꯗꯤꯡꯃꯛꯅ ꯃꯁꯤꯕꯨ ꯃꯥꯏꯊꯤꯕ ꯄꯤꯃꯤꯟꯅꯔꯁꯤ ꯍꯥꯏꯕꯒꯤ ꯄꯥꯎꯖꯦꯜ ꯑꯃ ꯄꯤꯕ ꯉꯝꯖꯔꯦ ꯍꯥꯏꯈꯤ꯫ ꯑꯇꯣꯞꯄ ꯄꯥꯎ ꯑꯃꯅ, ꯗꯤ.ꯑꯦꯝ.ꯌꯨ.ꯒꯤ ꯚꯤ.ꯁꯤ. ꯄ꯭ꯔꯣꯐꯦꯁꯔ ꯑꯦꯟ. ꯔꯥꯖꯃꯣꯍꯟ ꯐꯤꯌꯔꯋꯦꯜ ꯄꯤꯈ꯭ꯔꯦ꯫ ꯙꯅꯃꯟꯖꯨꯔꯤ ꯌꯨꯅꯤꯚꯔꯁꯤꯇꯤꯒꯤ ꯚꯥꯏꯁ ꯆꯥꯟꯁꯦꯂꯔ ꯑꯣꯏꯅ ꯊꯧ ꯄꯨꯔꯝꯕ ꯄ꯭ꯔꯣꯐꯦꯁꯔ ꯑꯦꯟ. ꯔꯥꯖꯃꯣꯍꯟ ꯁꯤꯡꯍꯕꯨ ꯐꯤꯌꯔꯋꯦꯜ ꯄꯤꯕꯒꯤ ꯊꯧꯔꯝ ꯄꯥꯡꯊꯣꯛꯈ꯭ꯔꯦ꯫ ꯗꯤ.ꯑꯦꯝ. ꯀꯣꯂꯦꯖ ꯑꯣꯐ ꯀꯃꯔꯁꯀꯤ ꯑꯣꯗꯤꯇꯣꯔꯤꯌꯝ ꯍꯣꯜꯗ ꯄꯥꯡꯊꯣꯛꯈꯤꯕ ꯊꯧꯔꯝ ꯑꯗꯨꯗ ꯗꯤ.ꯑꯦꯝ.ꯌꯨ.ꯒꯤ ꯃꯈꯥꯗ ꯂꯩꯔꯤꯕ ꯀꯣꯂꯦꯖꯁꯤꯡ, DM College of Science, Arts, Commerce, G.P. Women's College ꯑꯃꯗꯤ ꯑꯦꯜ.ꯑꯦꯝ.ꯑꯦꯁ. ꯂꯣ ꯀꯣꯂꯦꯖꯀꯤ ꯐꯣꯔꯃꯔ ꯄ꯭ꯔꯤꯟꯁꯤꯄꯥꯜꯁꯤꯡ, ꯗꯣꯛꯇꯔ ꯅꯦꯕꯦꯅꯤꯗꯥ ꯂꯩꯔꯦꯂꯥꯛꯄꯝ, ꯔꯦꯖꯤꯁꯇ꯭ꯔꯥꯔ ꯑꯃꯗꯤ ꯐꯥꯏꯅꯥꯟꯁ ꯑꯣꯐꯤꯁꯔ ꯀꯦ. ꯗꯤꯟꯀꯨ, ꯗꯤ.ꯑꯦꯝ.ꯌꯨ.ꯅ ꯄ꯭ꯔꯦꯁꯤꯗꯦꯟꯠ ꯃꯦꯝꯕꯔꯁꯤꯡ ꯑꯣꯏꯅ ꯁꯔꯨꯛ ꯌꯥꯈꯤ꯫ ꯀꯣꯂꯦꯖ ꯃꯉꯥ ꯑꯁꯤꯒꯤ ꯍꯧꯖꯤꯛ ꯍꯧꯖꯤꯛ ꯄ꯭ꯔꯤꯟꯁꯤꯄꯥꯜ ꯑꯣꯏꯅ ꯊꯧ ꯄꯨꯔꯤꯕꯁꯤꯡꯅ ꯈꯨꯗꯣꯜ ꯇꯝꯗꯨꯅ ꯑꯔꯣꯏꯕ ꯕꯤꯗꯥꯏ ꯄꯤꯈꯤꯕ ꯊꯧꯔꯝꯒ ꯃꯔꯤ ꯂꯩꯅꯅ ꯋꯥꯉꯥꯡꯂꯣꯏꯁꯤꯡꯅ ꯍꯥꯏꯈꯤꯕꯗ, ꯑꯣꯖꯥ ꯔꯥꯖꯃꯣꯍꯟꯅ ꯁꯣꯁꯥꯏꯇꯤꯗ ꯄꯤꯔꯝꯕ ꯀꯟꯇ꯭ꯔꯤꯕ꯭ꯌꯨꯁꯟ ꯃꯈꯥ ꯇꯥꯅ ꯄꯤꯕꯤꯗꯨꯅ ꯈꯨꯟꯅꯥꯏ ꯑꯁꯤ ꯑꯆꯨꯝꯕ ꯃꯌꯣꯜꯗ ꯄꯨꯕꯤꯔꯛꯎ ꯍꯥꯏꯕꯒ ꯂꯣꯏꯅꯅ ꯌꯥꯏꯐ ꯊꯧꯖꯥꯜ ꯄꯤꯈꯤ꯫ VC ꯑꯣꯏꯔꯝꯕ ꯄ꯭ꯔꯣꯐꯦꯁꯔ N ꯔꯥꯖꯃꯣꯍꯟꯅ ꯄꯨꯛꯅꯤꯡꯒꯤ ꯋꯥꯔꯣꯜ ꯄꯤꯔꯗꯨꯅ ꯍꯥꯏꯈꯤꯕꯗ, ꯌꯨꯅꯤꯚꯔꯁꯤꯇꯤ ꯑꯁꯤꯒꯤ ꯃꯈꯥꯗ ꯂꯩꯔꯤꯕ ꯀꯣꯂꯦꯖꯁꯤꯡꯒꯤ ꯄ꯭ꯔꯤꯟꯁꯤꯄꯥꯜ, ꯇꯤꯆꯔ ꯑꯃꯗꯤ ꯅꯟ ꯇꯤꯆꯤꯡ ꯁ꯭ꯇꯥꯐꯁꯤꯡꯅ ꯊꯕꯛ ꯊꯧꯔꯝꯁꯤꯡ ꯇꯧꯅꯕ ꯍꯣꯠꯅꯕꯗ ꯁꯄꯣꯔꯠ ꯇꯧꯕꯤꯔꯛꯈꯤꯕꯁꯤꯡꯕꯨ ꯊꯥꯒꯠꯄ ꯐꯣꯡꯗꯣꯛꯈꯤ꯫ ꯃꯍꯥꯛꯅ ꯍꯥꯏ, ꯌꯨꯅꯤꯚꯔꯁꯤꯇꯤ ꯑꯁꯤ ꯆꯥꯎꯈꯠꯅꯕ ꯍꯣꯠꯅꯕꯗ NAACꯒꯤ ꯒ꯭ꯔꯦꯗ ꯋꯥꯡꯅ ꯐꯪꯅꯕ ꯍꯣꯠꯅꯕꯗ ꯑꯦꯗꯃꯤꯅꯤꯁꯇ꯭ꯔꯦꯁꯟ ꯁꯦꯛꯁꯟ ꯌꯥꯎꯅ ꯃꯔꯤ ꯂꯩꯅꯕꯁꯤꯡꯅ ꯍꯣꯠꯅꯕꯤꯔꯛꯀꯅꯤ ꯍꯥꯏꯕꯒꯤ ꯊꯥꯖꯕ ꯊꯝꯈꯤ꯫ ꯃꯈꯥ ꯇꯥꯅ ꯂꯥꯛꯀꯗꯕ VCꯁꯤꯡꯒꯁꯨ ꯃꯇꯦꯡ ꯄꯤꯅꯗꯨꯅ ꯁ꯭ꯇꯦꯠꯀꯤ ꯑꯣꯏꯅ ꯂꯩꯔꯤꯕ ꯌꯨꯅꯤꯚꯔꯁꯤꯇꯤ ꯑꯁꯤꯕꯨ ꯑꯋꯥꯡꯕ ꯊꯥꯛꯇ ꯄꯨꯈꯠꯄꯤꯔꯛꯄ ꯑꯣꯏꯔꯁꯅꯨ ꯍꯥꯏꯅ ꯇꯥꯏꯕꯪ ꯁꯦꯝꯕ ꯃꯄꯨꯒꯤ ꯃꯐꯝꯗ ꯊꯧꯅꯤꯖꯔꯤ ꯍꯥꯏꯈꯤ ꯍꯥꯏꯅꯁꯨ ꯄꯥꯎ ꯑꯁꯤꯗ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯄꯧꯔꯥꯕꯤꯗ ꯁꯟ ꯍꯤꯗꯥꯛ ꯀꯥꯞꯄꯒꯤ ꯊꯧꯔꯝ ꯄꯥꯡꯊꯣꯛꯈ꯭ꯔꯦ꯫ ꯏꯝꯐꯥꯜ ꯏꯁꯀꯤ ꯚꯦꯇꯔꯅꯔꯤ ꯗꯤꯄꯥꯔꯠꯃꯦꯟꯠꯀꯤ ꯖꯣꯏꯟꯠ ꯗꯥꯏꯔꯦꯛꯇꯔꯒ ꯈꯨꯠꯁꯝꯅꯗꯨꯅ ꯂꯥꯏꯅꯤꯡꯊꯧ ꯚꯤꯂꯦꯖ ꯂꯦꯚꯦꯜ ꯐꯦꯗꯔꯦꯁꯟ ꯄꯧꯔꯥꯕꯤ ꯀ꯭ꯂꯕ ꯗꯤꯕꯂꯞꯃꯦꯟꯠ ꯀꯃꯤꯇꯤ ꯄꯧꯔꯥꯕꯤꯅ ꯁꯤꯟꯗꯨꯅ ꯉꯁꯤ ꯚꯦꯛꯁꯤꯅꯦꯁꯟ ꯀꯦꯝꯞ ꯑꯃ ꯄꯧꯔꯥꯕꯤ ꯂꯥꯏꯅꯤꯡꯊꯧ ꯄꯨꯊꯤꯕ ꯂꯝꯄꯥꯛꯇ ꯄꯥꯡꯊꯣꯛꯈ꯭ꯔꯦ ꯍꯥꯏꯔꯤ꯫ ꯉꯁꯤꯒꯤ ꯊꯧꯔꯝ ꯑꯗꯨꯗ PQFMDꯀꯤ ꯍꯤꯗꯥꯛꯁꯤꯡ ꯁꯟꯁꯤꯡꯗ ꯀꯥꯞꯈꯤ꯫ ꯁꯟ 60 ꯍꯦꯟꯅ ꯄꯧꯔꯥꯕꯤꯒꯤ ꯂꯥꯏꯅꯤꯡꯊꯧ ꯄꯨꯊꯤꯕ ꯂꯝꯄꯥꯛꯇ ꯍꯤꯗꯥꯛ ꯀꯥꯞꯂꯕ ꯃꯇꯨꯡꯗ ꯄꯧꯔꯥꯕꯤ ꯑꯋꯥꯡ ꯂꯩꯀꯥꯏꯗ ꯌꯨꯝꯊꯣꯡ ꯌꯨꯝꯊꯣꯡ ꯆꯪꯗꯨꯅ ꯁꯟ 60 ꯍꯦꯟꯅꯁꯨ ꯍꯤꯗꯥꯛ ꯃꯈꯥ ꯇꯥꯅ ꯀꯥꯞꯈꯤ ꯍꯥꯏꯔꯤ꯫ ꯁꯤꯜꯂꯤ ꯂꯥꯡꯂꯤꯕꯁꯤꯡ ꯏꯝꯐꯥꯜ ꯏꯁ ꯚꯦꯇꯔꯅꯔꯤ ꯗꯤꯄꯥꯔꯠꯃꯦꯟꯠꯄꯨ ꯊꯥꯒꯠꯄ ꯐꯣꯡꯗꯣꯔꯛꯂꯤ꯫ ꯑꯃꯔꯣꯝꯗꯅ, ꯖꯣꯅꯤꯒꯤ ꯃꯄꯣꯛ ꯅꯨꯃꯤꯠꯀ ꯃꯔꯤ ꯂꯩꯅꯅ ꯃꯤꯑꯣꯏ 14ꯅ ꯏ ꯗꯥꯟ ꯇꯧꯈ꯭ꯔꯦ꯫ ꯍꯧꯖꯤꯛ ꯃꯅꯤꯄꯨꯔꯗ ꯊꯣꯛꯂꯤꯕ ꯀꯥꯡꯂꯨꯞ ꯑꯅꯤꯒꯤ ꯁꯥꯊꯤꯔꯕ ꯂꯥꯟ ꯑꯁꯤꯗ ꯑꯁꯣꯛ ꯑꯄꯟ ꯌꯥꯎꯔꯛꯄ ꯃꯇꯝꯗ ꯏꯒꯤ ꯑꯋꯥꯠꯄ ꯊꯦꯡꯅꯔꯤꯕ ꯑꯁꯤ ꯈꯔꯗꯪ ꯑꯣꯏꯔꯕꯁꯨ ꯃꯦꯟꯈꯠꯅꯕꯒꯤ ꯄꯥꯟꯗꯝꯗ Indian Red Cross Society Imphal East Branchꯅ ꯁꯤꯟꯗꯨꯅ ꯅꯤꯡꯊꯧꯖꯝ ꯖꯣꯅꯤ ꯑꯄꯣꯛꯄ ꯅꯤꯡꯊꯧꯖꯝ ꯕꯣꯕꯣ ꯁꯤꯡꯍ ꯂꯩꯐꯝ ꯑꯣꯁꯦꯀꯣꯟ ꯇꯥꯈꯣꯛ ꯃꯄꯥꯟꯗ ꯂꯩꯕꯒꯤ ꯃꯁꯥꯒꯤ ꯆꯍꯤ 31ꯁꯨꯕ ꯃꯄꯣꯛ ꯅꯨꯃꯤꯠꯀ ꯃꯔꯤ ꯂꯩꯅꯅ ꯕ꯭ꯂꯗ ꯗꯣꯅꯦꯁꯟꯒꯤ ꯀꯦꯝꯞ ꯑꯃ ꯉꯁꯤ ꯖꯦꯅꯤꯝꯁ ꯕ꯭ꯂꯗ ꯁꯦꯟꯇꯔ ꯄꯣꯔꯣꯝꯄꯥꯠꯇ ꯄꯥꯡꯊꯣꯛꯈ꯭ꯔꯦ꯫ ꯕ꯭ꯂꯗ ꯗꯣꯅꯦꯁꯟ ꯀꯦꯝꯞ ꯑꯁꯤꯗ ꯄꯨꯟꯅ ꯃꯤꯑꯣꯏ 14ꯅ ꯃꯁꯥ ꯃꯁꯥꯒꯤ ꯏ ꯄꯤꯈꯤ꯫ ꯊꯧꯔꯝ ꯑꯁꯤꯒ ꯃꯔꯤ ꯂꯩꯅꯅ Indian Red Cross Society Imphal East District Branchꯀꯤ secretary N ꯀꯨꯕꯦꯔ ꯃꯤꯇꯩꯅ ꯐꯣꯡꯗꯣꯛꯈꯤꯕꯗꯤ, ꯈꯨꯟꯅꯥꯏ ꯑꯁꯤꯒꯤ ꯅꯍꯥꯔꯣꯜꯁꯤꯡꯅꯁꯨ ꯃꯁꯥ ꯃꯁꯥꯒꯤ ꯃꯄꯣꯛ ꯅꯨꯃꯤꯠꯀꯤ ꯃꯤꯡꯗ ꯃꯇꯝ ꯃꯥꯡꯍꯟꯕ, ꯑꯔꯦꯝꯕꯗ ꯄꯩꯁꯥ ꯇꯤꯡꯍꯟꯕꯒꯤ ꯆꯠꯅꯕꯤ ꯊꯥꯗꯣꯛꯇꯨꯅ ꯉꯁꯤ ꯖꯣꯅꯤꯅ ꯃꯍꯥꯛꯀꯤ ꯆꯍꯤ 31ꯁꯨꯕ ꯃꯄꯣꯛ ꯅꯨꯃꯤꯠꯀ ꯃꯔꯤ ꯂꯩꯅꯅ ꯏ ꯗꯥꯟ ꯇꯧꯕꯒꯤ ꯋꯥꯈꯜꯂꯣꯟ ꯑꯃ ꯄꯣꯛꯅꯔꯤꯕ ꯑꯁꯤ ꯑꯆꯨꯝꯕ ꯈꯣꯡꯊꯥꯡꯅꯤ꯫ ꯃꯗꯨꯅ ꯈꯨꯟꯅꯥꯏ ꯑꯁꯤꯒꯤ ꯅꯍꯥꯔꯣꯜꯁꯤꯡꯅꯁꯨ ꯃꯁꯥ ꯃꯁꯥꯒꯤ ꯃꯄꯣꯛ ꯅꯨꯃꯤꯠꯇ ꯏ ꯗꯥꯟ ꯇꯧꯕꯒꯤ ꯊꯧꯔꯝ ꯄꯥꯡꯊꯣꯛꯇꯨꯅ ꯂꯝꯗꯝ ꯑꯁꯤꯗ ꯑꯅꯥ ꯑꯌꯦꯛ ꯌꯥꯎꯔꯛꯄ ꯃꯇꯝꯗ ꯏꯒꯤ ꯑꯋꯥꯠꯄ ꯂꯩꯔꯤꯕꯁꯤ ꯃꯦꯟꯈꯠꯅꯕ ꯍꯣꯠꯅꯕꯤꯌꯨ ꯍꯥꯏꯈꯤ꯫ ꯃꯈꯥ ꯆꯠꯊꯔꯛꯄ ꯑꯣꯏꯅ ꯀꯪꯂꯩꯄꯥꯛꯀꯤ ꯃꯩꯔꯥꯒꯤ ꯏꯗꯤꯇꯣꯔꯤꯌꯦꯜ ꯃꯌꯥꯝꯗ ꯊꯝꯖꯒꯦ꯫ ꯂꯩꯉꯥꯛꯅ ꯂꯥꯟ ꯂꯣꯏꯁꯤꯟꯕ ꯉꯝꯗꯕꯗꯒꯤ ꯂꯩꯕꯥꯛ ꯃꯤꯌꯥꯝ ꯑꯉꯛꯄ ꯐꯪꯅ ꯋꯥꯍꯟꯕ ꯍꯥꯏꯕꯗꯨ ꯑꯣꯏꯔꯦ꯫ ꯃꯅꯤꯄꯨꯔꯗ ꯊꯣꯛꯂꯤꯕ ꯆꯍꯤ ꯑꯃ ꯐꯥꯔꯛꯀꯗꯧꯔꯤꯕ ꯀꯥꯡꯂꯨꯞ ꯑꯅꯤꯒꯤ ꯁꯥꯊꯤꯔꯕ ꯂꯥꯟ ꯑꯁꯤ ꯃꯅꯤꯄꯨꯔ ꯂꯩꯕꯥꯛ ꯑꯃ ꯏꯆꯥꯎ ꯆꯥꯎꯅ ꯂꯩꯔꯒ ꯂꯥꯟ ꯑꯁꯤ ꯉꯁꯤ ꯐꯥꯎꯕ ꯂꯣꯏꯁꯤꯟꯕ ꯉꯝꯗꯅ ꯂꯩꯔꯤ꯫ ꯂꯥꯟ ꯃꯔꯛꯇ 18ꯁꯨꯕ ꯂꯣꯛ ꯁꯚꯥ ꯃꯤꯈꯜ ꯃꯅꯤꯄꯨꯔ ꯂꯩꯉꯥꯛꯅ ꯍꯔꯥꯎ ꯇꯌꯥꯝꯅ ꯑꯣꯛꯇꯨꯅ ꯄꯥꯡꯊꯣꯛꯈ꯭ꯔꯦ꯫ ꯏꯂꯦꯛꯁꯟ ꯃꯃꯥꯡ ꯑꯃꯁꯨꯡ ꯃꯇꯨꯡꯗ ꯀꯨꯀꯤ ꯅꯥꯔꯀꯣ ꯇꯦꯔꯣꯔꯤꯁꯁꯤꯡꯅ ꯃꯅꯤꯄꯨꯔ ꯂꯩꯉꯥꯛ ꯑꯃꯁꯨꯡ ꯃꯤꯌꯥꯝꯕꯨ ꯑꯗꯨꯛꯀꯤ ꯃꯇꯤꯛ ꯎꯁꯤꯠꯇꯕꯒꯤ ꯃꯑꯣꯡꯗ ꯅꯣꯡꯃꯩ ꯀꯥꯞꯁꯤꯟꯗꯨꯅ ꯂꯥꯟꯗꯥꯔꯛꯄꯗꯒꯤ ꯃꯤꯁꯤ ꯃꯤꯅꯥ ꯀꯌꯥ ꯑꯃ ꯍꯧꯖꯤꯛ ꯊꯣꯛꯂꯤ꯫ ꯑꯣꯏꯔꯤꯕ ꯐꯤꯕꯝ ꯑꯁꯤꯗ ꯃꯅꯤꯄꯨꯔ ꯁꯔꯀꯥꯔꯕꯨ ꯑꯗꯨꯛꯀꯤ ꯃꯇꯤꯛ ꯄꯥꯡꯗꯕꯒꯤ ꯁꯛꯂꯣꯟ ꯂꯧꯕꯒꯨꯝ ꯈꯨꯠ ꯇꯨꯡꯕꯨꯟꯅꯗꯨꯅ ꯂꯩꯕꯒ ꯆꯞ ꯃꯥꯟꯅꯔꯦ꯫ ꯃꯁꯤꯅ ꯁꯔꯀꯥꯔ ꯑꯁꯤ ꯂꯩꯇꯕꯒ ꯃꯥꯟꯅꯔꯦ ꯍꯥꯏꯅ ꯂꯩꯕꯥꯛ ꯃꯤꯌꯥꯝꯅ ꯑꯗꯨꯛꯀꯤ ꯃꯇꯤꯛ ꯄꯦꯟꯗꯕ ꯍꯥꯏꯕꯗꯨ ꯑꯣꯏꯔꯤ꯫ ꯀꯔꯤꯒꯨꯝꯕ ꯃꯅꯤꯄꯨꯔ ꯂꯩꯉꯥꯛꯅ ꯃꯅꯤꯄꯨꯔ ꯃꯤꯌꯥꯝ ꯑꯃꯗꯤ ꯃꯔꯝꯗꯝ ꯃꯅꯤꯄꯨꯔꯕꯨ ꯊꯃꯣꯏ ꯁꯦꯡꯅ ꯅꯨꯡꯁꯤꯕ ꯑꯣꯏꯔꯝꯂꯕꯗꯤ ꯂꯥꯟ ꯑꯁꯤ ꯂꯣꯏꯁꯤꯟꯅꯅꯕ ꯂꯧꯐꯝ ꯊꯣꯛꯄ ꯊꯧꯗꯥꯡ ꯑꯗꯨ ꯆꯞ ꯆꯥꯅ ꯂꯧꯕ ꯉꯝꯂꯝꯒꯗꯕꯅꯤ꯫ ꯑꯗꯨꯒ ꯂꯥꯟ ꯑꯁꯤ ꯂꯣꯏꯁꯤꯟꯅꯅꯕꯒꯤꯗꯃꯛꯇ ꯚꯥꯔꯠ ꯂꯩꯉꯥꯛꯀꯤ ꯃꯐꯝꯗ ꯃꯅꯤꯄꯨꯔ ꯂꯩꯉꯥꯛꯅ ꯇꯛꯁꯤꯟꯐꯝ ꯊꯣꯛꯄ ꯇꯛꯁꯤꯟꯗꯨꯅ ꯂꯥꯟ ꯂꯣꯏꯁꯤꯟꯅꯅꯕ ꯍꯣꯠꯅꯕꯁꯨ ꯉꯝꯗꯦ꯫ ꯃꯁꯤꯒꯤ ꯃꯍꯩꯅ ꯀꯨꯀꯤ ꯅꯥꯔꯀꯣ ꯇꯦꯔꯣꯔꯤꯁꯁꯤꯡꯅ ꯃꯅꯤꯡ ꯇꯝꯅ ꯃꯅꯤꯄꯨꯔꯒꯤ ꯃꯐꯝ ꯑꯌꯥꯝꯕꯗ ꯈꯨꯠ ꯂꯤꯡꯗꯨꯅ ꯂꯩꯔꯒ ꯃꯤꯆꯝ ꯄ꯭ꯔꯖꯥꯁꯤꯡ ꯑꯃꯗꯤ ꯁꯦꯀ꯭ꯌꯨꯔꯤꯇꯤ ꯄꯥꯔꯁꯣꯅꯦꯜꯁꯤꯡꯒꯤ ꯃꯊꯛꯇ ꯂꯥꯟꯗꯥꯅꯤꯡꯕ ꯃꯇꯝꯗ ꯂꯥꯟꯗꯥꯔꯛꯇꯨꯅ ꯁꯦꯟꯇ꯭ꯔꯦꯜ ꯐꯣꯔꯁ ꯐꯥꯎꯕ ꯍꯜꯂꯛꯂꯤꯕ ꯑꯁꯤꯅꯤ꯫ ꯑꯣꯏꯔꯤꯕ ꯐꯤꯕꯝ ꯑꯁꯤꯗ ꯃꯅꯤꯄꯨꯔ ꯂꯩꯉꯥꯛꯅ ꯃꯔꯩꯕꯥꯛ ꯃꯅꯤꯄꯨꯔ ꯀꯟꯅꯕꯒꯤꯗꯃꯛꯇ ꯅꯥꯔꯀꯣ ꯇꯦꯔꯣꯔꯤꯁꯁꯤꯡ ꯑꯁꯤ ꯇꯥꯛꯊꯣꯛꯈꯤꯅꯕ ꯂꯧꯐꯝ ꯊꯣꯛꯄ ꯊꯧꯗꯥꯡ ꯑꯗꯨ ꯍꯧꯖꯤꯛ ꯐꯥꯎꯕ ꯂꯧꯗꯨꯅ ꯂꯩꯔꯤꯕꯁꯤ ꯌꯥꯝꯅ ꯂꯥꯜꯂꯤ꯫ ꯃꯁꯤꯅ ꯂꯩꯕꯥꯛ ꯑꯃꯁꯨꯡ ꯃꯅꯤꯄꯨꯔ ꯃꯤꯌꯥꯝ ꯑꯅꯤꯒꯤ ꯃꯔꯛꯇ ꯑꯆꯧꯕ ꯂꯥꯟꯖꯥꯎ ꯑꯃ ꯊꯣꯛꯂꯛꯄ ꯌꯥꯕꯒꯤ ꯑꯀꯤꯕꯗꯨ ꯌꯥꯝꯅ ꯅꯛꯅ ꯂꯩꯕꯒꯨꯝ ꯇꯧꯏ꯫ ꯍꯧꯖꯤꯛ ꯃꯅꯤꯄꯨꯔ ꯂꯩꯉꯥꯛ ꯑꯁꯤꯒꯤ ꯂꯨꯆꯤꯡꯕ ꯑꯣꯏꯔꯤꯕ ꯆꯤꯐ ꯃꯤꯅꯤꯁꯇꯔ ꯃꯁꯥꯃꯛꯅ ꯑꯆꯧꯕ ꯊꯧꯗꯥꯡ ꯂꯧꯗꯨꯅ ꯑꯇꯩ MLA minister ꯄꯨꯝꯅꯃꯛ ꯑꯃꯠꯇ ꯑꯣꯏꯅ ꯄꯨꯟꯁꯤꯟꯗꯨꯅ ꯃꯅꯤꯄꯨꯔꯗ ꯊꯣꯛꯂꯤꯕ ꯂꯥꯟ ꯑꯁꯤ ꯂꯣꯏꯁꯤꯟꯅꯅꯕ ꯋꯥꯔꯦꯞ ꯑꯃ ꯂꯧꯗꯨꯅ ꯚꯥꯔꯠ ꯂꯩꯉꯥꯛꯀꯤ ꯂꯨꯆꯤꯡꯕꯁꯤꯡꯗ ꯇꯛꯁꯤꯟꯕ ꯆꯨꯝꯒꯅꯤ꯫ ꯃꯅꯤꯄꯨꯔ ꯂꯩꯉꯥꯛꯅ ꯂꯣꯛ ꯁꯚꯥ ꯃꯤꯈꯜ ꯄꯥꯡꯊꯣꯛꯅꯕ ꯍꯣꯠꯅꯕꯗꯗꯤ ꯑꯗꯨꯛꯀꯤ ꯃꯇꯤꯛ ꯊꯋꯥꯏ ꯌꯥꯎꯅ ꯍꯣꯠꯅꯩ꯫ ꯚꯥꯔꯠ ꯂꯩꯉꯥꯛꯀꯤ ꯃꯄꯨ ꯑꯣꯏꯔꯤꯕꯁꯤꯡ ꯄꯦꯜꯍꯟꯅꯅꯕ ꯂꯩꯖꯕꯤ ꯊꯥꯗꯨꯅ ꯍꯣꯠꯅꯩ꯫ ꯃꯔꯝꯗ ꯃꯩ ꯆꯥꯛꯄ ꯑꯃꯗꯤ ꯃꯤꯁꯤ ꯃꯤꯅꯥ ꯀꯌꯥ ꯇꯣꯏꯅ ꯊꯣꯛꯂꯛꯄ ꯑꯁꯤꯕꯨꯗꯤ ꯀꯔꯤ ꯑꯃꯠꯇ ꯈꯟꯗꯅ ꯂꯩꯊꯣꯛꯄꯒꯤ ꯃꯃꯤ ꯑꯃ ꯌꯥꯝꯅ ꯆꯥꯎꯅ ꯇꯥꯕꯗꯨ ꯃꯤꯌꯥꯝ ꯃꯃꯥꯡꯗ ꯃꯌꯦꯛ ꯁꯦꯡꯅ ꯎꯍꯟꯕꯒꯨꯝ ꯇꯧꯏ꯫ ꯃꯁꯤꯅ ꯃꯔꯩꯕꯥꯛ ꯃꯔꯝꯗꯝ ꯉꯥꯛꯄ ꯉꯝꯗ꯭ꯔꯕ, ꯂꯩꯉꯥꯛ ꯁꯥꯁꯟ ꯇꯧꯕꯗ ꯃꯤꯌꯥꯝ ꯀꯣꯟꯁꯤꯟꯕ ꯉꯝꯗ꯭ꯔꯕ ꯂꯩꯉꯥꯛ ꯍꯥꯏꯕꯗꯨ ꯑꯣꯏꯔꯦ ꯍꯥꯏꯕꯗ ꯍꯥꯏꯃꯟꯕ ꯊꯣꯛꯂꯣꯏ꯫ ꯃꯗꯨꯅ ꯍꯧꯖꯤꯛ ꯃꯅꯤꯄꯨꯔꯗ ꯊꯣꯛꯂꯤꯕ ꯀꯥꯡꯂꯨꯞ ꯑꯅꯤꯒꯤ ꯂꯥꯟ ꯑꯁꯤ ꯚꯥꯔꯠ ꯂꯩꯉꯥꯛꯅ ꯀꯨꯝꯍꯩ ꯌꯦꯡꯕꯒꯨꯝ ꯌꯦꯡꯗꯨꯅ ꯂꯩꯔꯤꯕ ꯂꯥꯟ ꯑꯁꯤ ꯂꯣꯏꯁꯤꯟꯅꯅꯕ ꯂꯧꯐꯝ ꯊꯣꯛꯄ ꯊꯧꯗꯥꯡ ꯂꯧꯗꯨꯅ ꯆꯍꯤ ꯑꯃ ꯐꯥꯎꯕ ꯂꯥꯟ ꯊꯣꯛꯍꯟꯗꯨꯅ ꯑꯁꯨꯝ ꯂꯩꯕꯁꯤ ꯃꯅꯤꯄꯨꯔ ꯃꯤꯌꯥꯝꯕꯨ ꯀꯔꯤꯁꯨ ꯂꯩꯇꯅ ꯈꯜꯂꯦ ꯍꯥꯏꯕꯗꯨ ꯇꯧꯊꯣꯔꯛꯄ ꯊꯕꯛꯅ ꯇꯥꯛꯄꯅꯤ꯫ ꯃꯗꯨꯅ ꯍꯧꯖꯤꯛ ꯃꯅꯤꯄꯨꯔ ꯂꯩꯉꯥꯛꯀꯤ ꯂꯨꯆꯤꯡꯕ ꯑꯣꯏꯔꯤꯕ ꯆꯤꯐ ꯃꯤꯅꯤꯁꯇꯔꯅ ꯑꯆꯧꯕ ꯊꯧꯗꯥꯡ ꯂꯧꯗꯨꯅ ꯚꯥꯔꯠ ꯂꯩꯉꯥꯛꯀꯤ ꯂꯨꯆꯤꯡꯕꯁꯤꯡꯗ ꯇꯛꯁꯤꯟꯕ ꯌꯥꯕ ꯇꯛꯁꯤꯟꯗꯨꯅ ꯃꯅꯤꯄꯨꯔꯗ ꯊꯣꯛꯂꯤꯕ ꯀꯥꯡꯂꯨꯞ ꯑꯅꯤꯒꯤ ꯂꯥꯟ ꯑꯁꯤ ꯂꯣꯏꯁꯤꯟꯅꯅꯕ ꯍꯣꯠꯅꯐꯝ ꯊꯣꯛꯏ꯫ ꯃꯗꯨ ꯅꯠꯇ꯭ꯔꯕꯗꯤ ꯂꯩꯉꯥꯛ ꯑꯃꯁꯨꯡ ꯃꯤꯌꯥꯝꯒ ꯂꯩꯅꯕ ꯃꯔꯤ ꯑꯗꯨꯛꯀꯤ ꯃꯇꯤꯛ ꯐꯔꯛꯂꯔꯣꯏ ꯍꯥꯏꯕꯁꯤ ꯑꯩꯈꯣꯏꯒꯤ ꯂꯩꯉꯥꯛꯂꯣꯏꯁꯤꯡꯅ ꯈꯪꯅ ꯊꯕꯛ ꯄꯥꯡꯊꯣꯛꯄꯅ ꯑꯐꯕ ꯑꯣꯏꯒꯅꯤ ꯍꯥꯏꯕ ꯀꯪꯂꯩꯄꯥꯛꯀꯤ ꯃꯩꯔꯥꯒꯤ ꯏꯗꯤꯇꯣꯔꯤꯌꯦꯜ ꯃꯌꯥꯝꯅ ꯊꯝꯖꯔꯤ꯫ ꯃꯈꯥ ꯆꯠꯊꯔꯛꯄ ꯑꯣꯏꯅ ꯑꯇꯣꯞꯄ ꯄꯥꯎ, ꯀꯨꯀꯤ ꯏꯟꯄꯤꯅ ꯀꯟꯗꯦꯝ ꯇꯧꯔꯛꯂꯤ꯫ ꯀꯨꯀꯤ ꯏꯟꯄꯤ ꯃꯅꯤꯄꯨꯔꯒꯤ ꯗꯤꯄꯥꯔꯠꯃꯦꯟ ꯑꯣꯐ ꯏꯟꯐꯣꯔꯃꯦꯁꯟ ꯑꯦꯟ ꯄꯕ꯭ꯂꯤꯁꯤꯇꯤꯅ ꯉꯁꯤ ꯊꯣꯛꯈꯤꯕ ꯆꯦꯔꯣꯜ ꯑꯃꯗ ꯕꯤꯁꯅꯨꯄꯨꯔ ꯗꯤꯁꯇ꯭ꯔꯤꯛꯀꯤ ꯅꯔꯥꯟ ꯁꯦꯅꯥꯗ ꯍꯥꯡꯕ CRPFꯀꯤ ꯄꯣꯁꯇ ꯕꯣꯝ ꯑꯃꯗꯤ ꯅꯣꯡꯃꯩ ꯀꯥꯞꯁꯤꯟꯗꯨꯅ ꯃꯤꯁꯤ ꯃꯤꯅꯥ ꯅꯪꯍꯟꯈꯤꯕꯒꯤ ꯊꯧꯗꯣꯛ ꯑꯗꯨ ꯚꯦꯂꯤ ꯕꯦꯁ ꯏꯟꯁꯔꯖꯦꯟ ꯒ꯭ꯔꯨꯞꯁꯤꯡꯅ ꯇꯧꯕꯅꯤ ꯍꯥꯏꯕꯒ ꯂꯣꯏꯅꯅ ꯊꯧꯗꯣꯛ ꯑꯗꯨꯕꯨ ꯀꯟꯗꯦꯝ ꯇꯧꯏ꯫ ꯁꯦꯟꯇ꯭ꯔꯦꯜ ꯐꯣꯔꯁꯁꯤꯡ ꯑꯁꯤ ꯆꯤꯡꯒ ꯇꯥꯏꯅꯕ ꯕꯐꯔ ꯖꯣꯟꯗ ꯉꯥꯛ ꯁꯦꯟꯗꯨꯅ ꯂꯩꯕꯅꯤ ꯍꯥꯏꯅꯁꯨ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯂꯥꯂꯛꯇ ꯃꯌꯥꯏ ꯀꯥꯕ ꯆꯤꯟꯖꯥꯛ ꯂꯂꯣꯟꯅꯕ ꯍꯣꯠꯅꯔꯝꯕꯗ ꯆꯦꯟꯅꯕꯅꯤ ꯍꯥꯏꯕ ꯃꯤꯑꯣꯏ ꯃꯉꯥ ꯐꯨꯒꯠꯈ꯭ꯔꯦ꯫ ꯍꯧꯖꯤꯛ ꯍꯧꯖꯤꯛ ꯂꯝꯗꯝ ꯑꯁꯤꯗ ꯊꯣꯛꯂꯤꯕ ꯂꯥꯟ ꯑꯁꯤꯅ ꯃꯔꯝ ꯑꯣꯏꯅ ꯂꯝꯗꯝ ꯑꯁꯤꯒꯤ ꯃꯤꯌꯥꯝꯅ ꯈꯝ ꯊꯦꯡꯅ ꯋꯥꯅꯔꯤꯉꯩ ꯆꯩꯔꯥꯛ ꯑꯁꯤꯗ ꯃꯁꯥꯒꯤ ꯈꯨꯗꯣꯡꯆꯥꯕ ꯈꯔꯒꯤꯗꯃꯛ ꯃꯌꯥꯏ ꯀꯥꯕ ꯆꯤꯟꯖꯥꯛ ꯂꯂꯣꯟꯕꯗ ꯆꯦꯟꯅꯕꯅꯤ ꯍꯥꯏꯕ ꯃꯤꯑꯣꯏ ꯃꯉꯥ ꯕꯤꯁꯅꯨꯄꯨꯔ ꯗꯤꯁꯇ꯭ꯔꯤꯛ ꯄꯨꯂꯤꯁꯀꯤ ꯀꯥꯡꯕꯨꯅ ꯅꯝꯕꯣꯜꯒꯤ ꯃꯐꯝ ꯑꯃꯗ ꯆꯠꯊꯈꯤꯕ ꯗ꯭ꯔꯥꯏꯚꯇ ꯅꯨꯄꯤ ꯑꯅꯤ ꯌꯥꯎꯅ ꯃꯤꯑꯣꯏ ꯃꯉꯥ ꯂꯨꯄꯥ ꯂꯥꯈ 50 ꯔꯣꯝ ꯃꯃꯜ ꯑꯣꯏꯒꯗꯕ ꯅꯝꯕꯔ 4ꯒ ꯀꯣꯟꯅꯅ ꯐꯒꯠꯄ ꯉꯝꯂꯦ ꯍꯥꯏꯔꯤ꯫ ꯑꯀꯛꯅꯕ ꯄꯥꯎ ꯑꯃ ꯐꯪꯕꯗꯒꯤ ꯕꯤꯁꯅꯨꯄꯨꯔ ꯗꯤꯁꯇ꯭ꯔꯤꯛ ꯄꯨꯂꯤꯁꯀꯤ ꯅꯨꯄꯤ ꯄꯨꯂꯤꯁ ꯌꯥꯎꯕ ꯇꯤꯝ ꯑꯃꯅ ꯅꯝꯕꯣꯜꯒꯤ ꯑꯦꯔꯤꯌꯥꯗ ꯑꯆꯠ ꯑꯋꯣꯛꯁꯤꯡ ꯆꯦꯛ ꯇꯧꯕꯒꯤ ꯊꯕꯛꯁꯤꯡ ꯆꯠꯊꯕꯗ ꯑꯣꯇꯣ ꯑꯃꯗꯤ i10 car ꯑꯃꯗ ꯇꯣꯡꯗꯨꯅ ꯂꯥꯛꯄ ꯃꯤꯑꯣꯏ ꯃꯉꯥ ꯑꯗꯨ ꯐꯒꯠꯄ ꯉꯝꯈꯤꯕꯅꯤ꯫ ꯃ꯭ꯌꯥꯟꯃꯥꯔꯔꯣꯝꯗꯒꯤ ꯄꯨꯁꯤꯜꯂꯛꯄ ꯑꯣꯏꯔꯝꯒꯅꯤ ꯊꯥꯖꯕ ꯇꯣꯉꯥꯟ ꯇꯣꯉꯥꯟꯕ ꯁꯣꯞ ꯀꯦꯁ 20ꯗ ꯍꯥꯞꯂꯛꯈꯤꯕ ꯅꯝꯕꯔ 4 ꯒ꯭ꯔꯥꯝ 238ꯒ ꯀꯣꯟꯅꯅ ꯐꯒꯠꯈ꯭ꯔꯕ ꯃꯤꯑꯣꯏꯁꯤꯡ ꯑꯗꯨꯗꯤ ꯂꯤꯂꯣꯡ ꯍꯧꯔꯩꯕꯤ ꯇꯨꯔꯦꯜ ꯑꯍꯥꯟꯕꯤꯗꯒꯤ ꯋꯥꯍꯤꯗꯥ ꯕꯦꯕꯤ ꯆꯍꯤ 49, ꯃꯍꯥꯛꯀꯤ ꯃꯆꯥꯅꯨꯄꯤ ꯔꯨꯛꯁꯅꯥ ꯕꯦꯒꯝ ꯆꯍꯤ 21, ꯑꯣꯇꯣ ꯔꯤꯛꯁꯣꯗꯨꯒꯤ ꯗ꯭ꯔꯥꯏꯚꯔ ꯄꯣꯔꯣꯝꯄꯥꯠ ꯊꯧꯋꯥꯟ ꯊꯥꯕ ꯂꯩꯀꯥꯏꯗꯒꯤ MD ꯑꯕꯔ ꯆꯍꯤ 30 ꯑꯃꯗꯤ ꯀꯥꯔ ꯑꯗꯨꯗ ꯂꯥꯛꯄ ꯏꯔꯣꯝ ꯃꯩꯖ꯭ꯔꯥꯎꯗꯒꯤ ꯌꯨꯝꯅꯥꯝ ꯑꯖꯤꯠ ꯀꯨꯃꯥꯔ ꯆꯍꯤ 40 ꯑꯃꯗꯤ ꯒꯣꯕꯤꯟꯒ꯭ꯔꯥꯝ ꯃꯈꯥ ꯂꯩꯀꯥꯏꯗꯒꯤ ꯄꯦꯕꯝ ꯃꯍꯦꯁꯣꯔ, ꯆꯍꯤ 38ꯅꯤ꯫ ꯐꯒꯠꯂꯕ ꯄꯣꯠꯂꯝꯁꯤꯡ ꯑꯃꯗꯤ ꯒꯥꯔꯤꯁꯤꯡ ꯑꯗꯨꯒ ꯀꯣꯟꯅꯅ ꯃꯤꯑꯣꯏ ꯃꯉꯥ ꯑꯗꯨ ꯅꯝꯕꯣꯜ ꯄꯨꯂꯤꯁ ꯁ꯭ꯇꯦꯁꯟꯗ ꯃꯈꯥ ꯇꯥꯕ ꯂꯣꯒꯤ ꯑꯣꯏꯕ ꯊꯕꯛꯁꯤꯡ ꯂꯧꯈꯠꯅꯕ ꯈꯨꯠꯁꯤꯟꯅꯈ꯭ꯔꯦ ꯍꯥꯏꯔꯤ꯫ ꯂꯣꯏꯁꯤꯜꯂꯛꯄ ꯑꯣꯏꯅ ꯑꯇꯦꯟꯕ ꯄꯥꯎ ꯑꯃꯅ ꯚꯦꯇꯤꯅꯔꯤꯁꯤꯡꯅ ꯂꯧꯔꯤꯕ ꯊꯧꯗꯥꯡ ꯆꯥꯎꯊꯣꯛꯆꯅꯤꯡꯉꯥꯏꯅꯤ, ꯈꯣꯒꯦꯟꯗ꯭ꯔꯖꯤꯠ꯫ ꯚꯦꯇꯤꯅꯔꯤꯌꯟꯁꯤꯡꯅ ꯂꯝꯗꯝꯁꯤꯒꯤ ꯁꯦꯟꯃꯤꯠꯂꯣꯟ ꯐꯒꯠꯍꯟꯅꯕ ꯂꯧꯔꯤꯕ ꯊꯧꯗꯥꯡ ꯆꯥꯎꯊꯣꯛꯆꯅꯤꯡꯉꯥꯏꯅꯤ ꯍꯥꯏꯅ ꯚꯦꯇꯤꯅꯔꯤ ꯑꯦꯟ ꯑꯦꯅꯤꯃꯦꯜ ꯍꯁꯕꯦꯟꯗꯔꯤ ꯁꯔꯚꯤꯁꯦꯁꯀꯤ ꯗꯥꯏꯔꯦꯛꯇꯔ ꯗꯣꯛꯇꯔ R.K. ꯈꯣꯒꯦꯟꯗ꯭ꯔꯖꯤꯠꯅ ꯍꯥꯏꯈ꯭ꯔꯦ꯫ ꯋꯥꯐꯝꯁꯤꯡ ꯑꯁꯤ Registered Manipur State Veterinary Council ꯑꯃꯗꯤ Directorate of Veterinary and Animal Husbandry Services ꯃꯅꯤꯄꯨꯔꯅ ꯁꯤꯟꯗꯨꯅ ꯋꯥꯔꯜꯗ ꯚꯦꯇꯤꯅꯔꯤ ꯗꯦꯒꯤ ꯊꯧꯔꯝꯗ ꯑꯊꯣꯏꯕ ꯃꯤꯊꯨꯡꯂꯦꯟ ꯑꯣꯏꯅ ꯁꯔꯨꯛ ꯌꯥꯔꯗꯨꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯍꯥꯏ, ꯊꯧꯔꯝ ꯑꯁꯤ ꯃꯔꯨꯑꯣꯏꯅ ꯚꯦꯇꯤꯅꯔꯤꯁꯤꯡꯅ ꯂꯥꯏꯚ ꯁ꯭ꯇꯣꯛ ꯁꯦꯛꯇꯔꯗ ꯂꯧꯔꯤꯕ ꯊꯧꯗꯥꯡ ꯑꯗꯨ ꯁꯛ ꯈꯪꯕꯤꯕ ꯑꯃꯗꯤ ꯄꯨꯛꯅꯤꯡ ꯊꯧꯒꯠꯄ ꯑꯣꯏꯅ ꯄꯥꯡꯊꯣꯛꯄꯅꯤ꯫ ꯚꯦꯇꯔꯦꯟꯁꯤꯡꯅ ꯂꯝꯗꯝꯁꯤꯒꯤ ꯂꯥꯏꯚ ꯁ꯭ꯇꯣꯛꯀꯤ ꯔꯤꯁꯣꯔꯁ ꯍꯦꯟꯒꯠꯍꯟꯕ, ꯃꯁꯥ ꯃꯎ ꯐꯅ ꯊꯝꯕ, ꯌꯨꯝꯗ ꯌꯣꯛꯄ ꯁꯥ ꯁꯟꯁꯤꯡꯗ ꯂꯧꯅꯒꯟꯕ ꯂꯥꯏꯅꯥꯁꯤꯡꯗꯒꯤ ꯉꯥꯛꯊꯣꯛꯇꯨꯅ ꯂꯝꯗꯝ ꯑꯁꯤꯒꯤ ꯑꯃꯗꯤ ꯂꯩꯕꯥꯛ ꯑꯁꯤꯒꯤ ꯁꯦꯟꯃꯤꯠꯂꯣꯟ ꯐꯒꯠꯍꯟꯕꯗ ꯂꯧꯔꯤꯕ ꯊꯧꯗꯥꯡ ꯑꯁꯤ ꯈꯪꯅ ꯆꯥꯎꯊꯣꯛꯐꯝ ꯊꯣꯛꯏ꯫ ꯊꯧꯔꯝ ꯑꯗꯨꯗ ꯁꯔꯨꯛ ꯌꯥꯈꯤꯕ Veterinary and Animal Husbandry Service ꯃꯅꯤꯄꯨꯔꯒꯤ ꯁꯦꯀ꯭ꯔꯦꯇꯔꯤ ꯃꯥꯏꯀꯦꯜ ꯑꯁꯣꯝꯅ ꯍꯥꯏꯈꯤꯕꯗ, ꯚꯦꯇꯤꯅꯔꯤꯌꯟꯁ ꯍꯥꯏꯕ ꯁꯤꯟꯐꯝ ꯑꯁꯤ ꯌꯥꯝꯅ ꯂꯦꯝꯖꯅꯤꯡꯉꯥꯏ ꯑꯣꯏꯕ ꯁꯤꯟꯐꯝꯅꯤ꯫ ꯃꯇꯝꯒꯤ ꯑꯍꯣꯡꯕ ꯑꯁꯤꯒꯤ ꯃꯇꯨꯡ ꯏꯟꯅ ꯃꯤꯌꯥꯝꯒ ꯇꯠꯅ ꯇꯤꯟꯅꯅ ꯃꯊꯧ ꯇꯧꯕ ꯇꯉꯥꯏ ꯐꯗꯦ꯫ ꯂꯧꯃꯤꯁꯤꯡꯒ ꯑꯐꯕ ꯃꯔꯤ ꯊꯝꯗꯨꯅ ꯃꯈꯣꯏꯒꯤ ꯑꯄꯥꯝ ꯄꯥꯝꯗ ꯈꯪꯗꯣꯛꯅꯕ ꯍꯣꯠꯅꯕ ꯃꯇꯝ ꯑꯣꯏꯔꯦ꯫ ꯑꯦꯅꯤꯃꯦꯜ ꯁꯦꯛꯇꯔ ꯑꯁꯤꯗ ꯄꯕ꯭ꯂꯤꯛ ꯁꯦꯛꯇꯔ ꯆꯤꯡꯁꯤꯟꯕ ꯍꯧꯔꯛꯂꯕꯅꯤ꯫ ꯀꯝꯄꯤꯇꯤꯁꯟ ꯂꯥꯛꯂꯒꯅꯤ꯫ ꯐꯤꯚꯝ ꯑꯁꯤꯗ ꯄꯕ꯭ꯂꯤꯛ ꯁꯦꯛꯇꯔꯗ ꯂꯩꯔꯤꯕ ꯚꯦꯇꯤꯅꯔꯤ ꯍꯣꯁꯄꯤꯇꯥꯜꯁꯤꯡ ꯑꯁꯤꯅ ꯅꯤꯡꯊꯤꯅ ꯃꯤꯌꯥꯝꯗ ꯊꯤꯟꯊꯕ ꯇꯧꯗꯅ ꯁꯔꯚꯤꯁ ꯄꯤꯕ ꯃꯇꯝ ꯑꯣꯏꯔꯦ꯫ ꯅꯠꯇ꯭ꯔꯕꯗꯤ ꯄꯕ꯭ꯂꯤꯛ ꯁꯦꯛꯇꯔꯗ ꯂꯩꯔꯤꯕ ꯚꯦꯇꯤꯅꯔꯤ ꯍꯣꯁꯄꯤꯇꯥꯜꯁꯤꯡ ꯑꯁꯤ ꯃꯥꯡꯈꯤꯕ ꯌꯥꯕꯒꯤ ꯑꯀꯤꯕ ꯂꯩꯔꯛꯀꯅꯤ꯫ ꯗꯤꯄꯥꯔꯠꯃꯦꯟ ꯑꯁꯤꯒꯤ ꯃꯈꯥꯗ ꯂꯩꯔꯤꯕ ꯒ꯭ꯔꯥꯎꯟ ꯁ꯭ꯇꯥꯐ ꯑꯃꯗꯤ ꯃꯀꯣꯛ ꯊꯣꯡꯕ ꯑꯣꯐꯤꯁꯤꯌꯦꯜꯁꯤꯡꯅ ꯂꯧꯔꯤꯕ ꯊꯧꯗꯥꯡꯕꯨꯁꯨ ꯊꯥꯒꯠꯄ ꯐꯣꯡꯗꯣꯛꯈꯤ꯫ ꯊꯧꯔꯝ ꯑꯗꯨꯗꯒꯤ ꯍꯥꯟꯅꯒꯤ ꯗꯥꯏꯔꯦꯛꯇꯔ ꯗꯣꯛꯇꯔ S Joykumar, doctor H ꯆꯥꯎꯕ, ꯗꯣꯛꯇꯔ Ch ꯅꯟꯗꯀꯤꯁꯣꯔ, ꯗꯣꯛꯇꯔ NG ꯏꯕꯦꯇꯣꯝꯕꯤ ꯌꯥꯎꯅ ꯗꯤꯄꯥꯔꯠꯃꯦꯟ ꯑꯁꯤꯒꯤ ꯍꯥꯟꯅꯒꯤ ꯊꯕꯛꯇꯒꯤ ꯄꯣꯊꯥꯈ꯭ꯔꯕ ꯑꯣꯐꯤꯁꯥꯔꯁꯤꯡꯁꯨ ꯁꯔꯨꯛ ꯌꯥꯈꯤ꯫ ꯑꯗꯨꯒ ꯍꯧꯖꯤꯛ ꯑꯣꯏꯅꯗꯤ ꯃꯌꯥꯝ ꯄꯥꯎ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫